ꯁ꯭ꯋꯥꯏꯗ ꯅꯨꯄꯤ ꯑꯃ ꯇꯥꯈ꯭ꯔꯦ꯫ ꯐꯨꯖꯜꯂꯣ, ꯐꯨꯖꯜꯂꯣ! ꯍꯜꯂꯣ ꯒꯥꯏꯁ, ꯑꯍꯥꯟꯕꯃꯛꯇ ꯉꯁꯤ ꯀꯪꯂꯩꯄꯥꯛꯅ ꯚꯤꯌꯨꯋꯔ ꯃꯌꯥꯝꯕꯨ ꯇꯔꯥꯝꯅ ꯑꯣꯛꯆꯔꯤ꯫ ꯑꯗꯨꯒ ꯒꯨꯗ ꯃꯣꯔꯅꯤꯡ, ꯄꯛꯇꯕ ꯑꯥꯔꯃꯤꯁꯤꯡ, ꯄꯛꯇꯕ ꯕꯇꯥꯂꯦꯟ꯫ ꯍꯧꯖꯤꯛ ꯑꯌꯨꯛꯀꯤ ꯄꯨꯡ 8:30 ꯇꯥꯔꯦ, ꯑꯩꯒꯤꯗꯤ ꯒꯨꯗ ꯃꯣꯔꯅꯤꯡ ꯑꯣꯏꯕꯗ ꯉꯥꯏꯔꯦ꯫ ꯉꯔꯥꯡ ꯗꯨꯔꯟ ꯀꯞ ꯌꯦꯡꯕ ꯆꯠꯂꯨꯕꯅꯦꯕ, ꯑꯔꯣꯏꯕ ꯑꯣꯏꯅ ꯃꯅꯤꯄꯨꯔꯗ ꯁꯥꯟꯅꯕ, ꯐꯥꯏꯅꯦꯜ ꯃꯦꯠꯁꯇꯤ ꯅꯠꯇꯦꯀꯣ, ꯃꯅꯤꯄꯨꯔꯗ ꯇꯥꯕ, ꯃꯅꯤꯄꯨꯔꯗ ꯁꯥꯟꯅꯕ ꯑꯔꯣꯏꯕ ꯑꯣꯏꯅ ꯌꯦꯡ ꯆꯠꯂꯨꯕꯅꯦ꯫ ꯁꯤꯗ ꯅꯦꯔꯣꯀꯥ FCꯒ ꯆꯦꯟꯅꯥꯏꯒ ꯁꯥꯟꯅꯩꯌꯦꯕꯀꯣ꯫ ꯑꯗꯨꯗꯣ ꯃꯌꯥꯝꯅ ꯀꯃꯦꯟꯗ ꯌꯥꯝ ꯊꯤ ꯍꯥꯏꯕꯤꯔꯛꯑꯦꯕꯀꯣ, "ꯕ꯭ꯔꯣ, ꯕ꯭ꯂꯣꯛ ꯇꯧꯗ꯭ꯔꯗꯤ ꯀꯩ ꯇꯧꯔꯒꯦꯅ?" ꯃꯔꯝꯗꯤ ꯑꯩꯒꯤ ꯀꯦꯃꯦꯔꯥꯁꯦꯀꯣ ꯃꯌꯦꯛ ꯌꯥꯝ ꯁꯦꯡꯗꯦꯕ, ꯑꯗꯨꯗ ꯑꯩꯅ ꯐꯤꯜ ꯐꯥꯎꯗꯕ ꯍꯥꯏꯇꯥꯔꯦ, ꯑꯩꯉꯣꯟꯗ ꯅꯨꯡꯉꯥꯏꯖꯕꯗꯣ ꯌꯧꯗꯕꯗꯣ, ꯑꯩꯉꯣꯟꯗꯕꯨ ꯅꯨꯡꯉꯥꯏꯖꯕ ꯌꯧꯗꯕꯅꯤꯅ ꯅꯣꯏ ꯄꯛꯇꯕ ꯑꯥꯔꯃꯤꯁꯤꯡꯗꯗꯤ ꯀꯃꯥꯏꯅ ꯌꯧꯔꯅꯤ? ꯑꯗꯨꯒꯤ ꯋꯥꯈꯜꯂꯣꯟꯗ ꯕ꯭ꯂꯣꯛꯁꯦ ꯑꯃꯨꯛ ꯁꯦꯝꯁꯦ ꯕꯤꯠ ꯂꯩꯇꯕꯤ꯫ ꯑꯩ ꯌꯦꯡꯕ ꯆꯠꯄꯗ ꯕ꯭ꯂꯣꯛ ꯁꯦꯝꯒꯦꯅꯗꯤ ꯆꯠꯇꯦ, ꯑꯗꯨꯝ ꯌꯦꯡꯉꯨꯒꯦ ꯍꯥꯏꯅ ꯆꯠꯄꯅꯦꯕꯀꯣ꯫ ꯁꯤꯒ ꯃꯦꯠꯆ ꯑꯍꯨꯝꯗꯤ ꯁꯨꯔꯦꯕ ꯑꯩꯅ ꯌꯦꯡꯕ꯫ ꯑꯩꯈꯣꯏ ꯃꯅꯤꯄꯨꯔ ꯇꯥꯕ, ꯃꯅꯤꯄꯨꯔꯒ ꯁꯥꯟꯅꯕꯈꯩꯗꯤ ꯑꯗꯨꯝ ꯂꯣꯏꯅ ꯆꯤꯊꯗꯅ ꯌꯦꯡꯉꯦꯕ, ꯐꯨꯠꯕꯣꯜ ꯄꯥꯝꯖꯕꯅꯤꯅꯀꯣ꯫ ꯑꯗꯣ ꯁꯤꯁꯨ ꯃꯍꯧꯁꯥꯒꯨꯝ ꯑꯗꯨꯝ ꯍꯥꯐꯇ ꯑꯗꯨꯝ ꯌꯧꯔꯦ ꯍꯥꯏꯇꯥꯔꯦ꯫ ꯃꯤꯗꯨ ꯑꯗꯨꯝ ꯆꯤꯜꯂꯦ, ꯅꯝꯒꯥꯏꯅ ꯂꯩꯔꯝꯃꯦ꯫ ꯍꯥꯟꯅꯩ ꯈꯨꯅꯝꯒꯥꯏꯗꯨꯗꯤ ꯑꯣꯏꯗ꯭ꯔꯦꯀꯣ꯫ ꯑꯗꯨꯅ ꯑꯩꯈꯣꯏ ꯈꯪꯖꯗꯅ ꯑꯗꯨꯅ ꯈꯣꯡ ꯑꯣꯏ ꯇꯣꯡꯗ ꯂꯥꯛꯑꯦ, ꯇꯤꯀꯦꯠ ꯀꯛꯇꯕ꯫ ꯑꯩꯅ ꯃꯃꯥꯡ ꯕ꯭ꯂꯣꯛꯇ ꯍꯥꯏꯈꯤꯗꯅꯀꯣ, ꯇꯤꯀꯦꯠ ꯀꯛꯇ꯭ꯔꯁꯨ ꯌꯥꯝꯕꯖꯥꯠꯅꯤ꯫ ꯁꯦꯠꯇꯔꯤꯌꯦ꯫ ꯑꯗꯨꯕꯨ ꯈꯣꯡꯎꯞ ꯇꯣꯡꯗꯕꯤꯗꯗꯤ ꯂꯥꯛꯀꯅꯨꯍꯦ꯫ ꯈꯣꯡ ꯌꯦꯡꯉꯨ꯫ ꯃꯌꯥꯝ ꯆꯪ ꯂꯦꯞꯁꯜꯂꯛꯄ ꯋꯥꯅꯤꯗ꯫ ꯑꯁ꯫ ꯑꯩꯈꯣꯏꯒꯤ ꯇꯤꯟꯅꯕ ꯃꯔꯨꯞ ꯃꯄꯥꯡꯁꯤꯡꯁꯦꯀꯣ, ꯂꯣꯏꯅꯃꯛ ꯑꯋꯥꯕ ꯉꯥꯛꯇ ꯑꯣꯏꯕꯀꯣ, ꯃꯁꯥꯒꯤ ꯑꯣꯏꯕ ꯊꯕꯛ ꯂꯣꯏ ꯇꯧꯅꯕꯅꯤꯅ, ꯊꯕꯛꯇꯣ ꯂꯣꯏꯗ꯭ꯔꯤꯐꯥꯎ ꯍꯜꯂꯛꯄ ꯌꯥꯗꯕꯅꯤꯅꯀꯣ, ꯑꯗꯨꯝ ꯊꯦꯡꯊꯣꯛꯈꯤꯕ꯫ ꯊꯦꯡꯉꯕꯅꯤꯅ ꯁꯤꯁꯨ ꯍꯥꯐ ꯇꯥꯔꯦ꯫ ꯑꯗꯣ ꯑꯩꯈꯣꯏꯅ ꯌꯦꯡꯕ ꯆꯠꯄ ꯃꯇꯝꯗ 1-0 ꯂꯩꯔꯝꯃꯦ, ꯆꯦꯟꯅꯥꯏꯅ 1 ꯑꯣꯏꯔꯦ, ꯑꯗꯨꯒ ꯅꯦꯔꯣꯀꯥ FCꯅ 0 ꯑꯣꯏ ꯂꯩꯔꯝꯃꯦꯕꯀꯣ꯫ ꯑꯗꯣ ꯁꯥꯟꯅꯕ ꯐꯨꯠꯕꯣꯜ ꯃꯦꯠꯆꯇꯨꯕꯨꯗꯤ ꯑꯗꯨꯝ ꯅꯨꯡꯉꯥꯏ, ꯑꯗꯨ ꯑꯣꯏꯇꯥꯔꯁꯨ ꯅꯦꯔꯣꯀꯥꯗꯣ ꯑꯩꯒꯤ ꯑꯣꯏꯅꯀꯣ, ꯑꯩ ꯌꯦꯡꯉꯨꯕ ꯑꯣꯏꯅ ꯈꯔ ꯅꯧꯔꯤ ꯍꯥꯏꯇꯥꯔꯦ꯫ ꯃꯤ ꯃꯁꯥ ꯃꯎ ꯋꯥꯡ ꯆꯥꯎꯕꯗꯣꯀꯣ, ꯆꯦꯟꯅꯥꯏꯅ ꯍꯦꯟꯕꯅꯤꯅꯀꯣ, ꯃꯄꯥ ꯃꯆꯥ ꯁꯥꯟꯅꯕꯒꯤ ꯐꯤꯕꯝꯗꯣ, ꯑꯗꯨꯒꯤ ꯐꯤꯜꯗꯣ ꯍꯥꯏꯐꯦꯠ ꯐꯥꯎꯋꯦ꯫ ꯑꯗꯨꯝ ꯀꯩ ꯃꯔꯝꯒꯤ ꯑꯩꯅ ꯁꯤ ꯕ꯭ꯂꯣꯛꯁꯦ ꯇꯧꯔꯛꯏꯅꯣ? ꯕ꯭ꯂꯣꯛꯁꯤꯁꯨ ꯌꯥꯝ ꯁꯥꯡꯉꯣꯏꯕꯀꯣ꯫ ꯑꯩꯈꯣꯏ ꯃꯅꯤꯄꯨꯔꯁꯦ ꯆꯥꯎꯈꯠꯀꯗꯧꯕ ꯌꯥꯝ ꯋꯥꯠꯂꯦꯕ꯫ ꯃꯌꯥꯝꯅ ꯉꯥꯏꯅꯩꯁꯦꯀꯣ, ꯍꯥꯞ ꯃꯃꯥꯡꯗ 1 ꯆꯜ ꯂꯩꯔꯝꯃꯦꯀꯣ꯫ ꯅꯦꯔꯣꯀꯥ FCꯅ ꯒꯣꯜ ꯑꯃꯇꯪ ꯍꯟꯗꯣꯛꯄ ꯍꯥꯏꯅ, ꯀꯩꯒꯨꯝꯕ ꯆꯦꯟꯅꯥꯏꯅ ꯒꯣꯜ ꯑꯃꯒ ꯆꯟꯖꯟꯈꯤ ꯇꯥꯔꯗꯤ, ꯀꯩꯅꯣꯁꯦ ꯍꯟꯗꯣꯛꯄ ꯉꯝꯃꯔꯣꯏ ꯍꯥꯏꯁꯦ ꯃꯌꯥꯝ, ꯀ꯭ꯔꯥꯎꯗ ꯃꯌꯥꯝꯗꯨꯅ ꯂꯣꯏꯅ ꯈꯪꯉꯦꯕ, ꯂꯣꯏꯅ ꯎꯔꯦꯕ꯫ ꯑꯗꯨꯗ ꯃꯈꯣꯏꯗꯣ ꯍꯥꯐ ꯃꯇꯨꯡꯗ ꯃꯤꯅꯤꯠ 15ꯃꯨꯛ ꯁꯥꯟꯅꯔ ꯃꯇꯨꯡꯗ ꯑꯃꯨꯛ ꯆꯦꯟꯅꯥꯏꯅ ꯑꯃꯨꯛ ꯒꯣꯜ ꯑꯃꯃꯨꯛ ꯆꯟꯖꯜꯂꯦꯕ ꯅꯦꯔꯣꯀꯥꯗ, 2-0 ꯂꯩꯈ꯭ꯔꯦꯀꯣ꯫ ꯑꯗꯨ ꯃꯇꯝꯗꯒꯤꯀꯣ ꯑꯩꯈꯣꯏꯒꯤ ꯄ꯭ꯔꯖꯥ ꯃꯤꯌꯥꯝꯅ ꯀꯩ ꯇꯧꯔꯛꯀꯦ ꯑꯗꯨ ꯌꯦꯡꯉꯨ꯫ ꯆꯥꯎꯈꯠꯇ ꯋꯥꯅꯤꯗ, ꯂꯪꯉꯛꯏ ꯃꯌꯥꯝꯁꯦ ꯌꯦꯡꯉꯣ꯫ ꯂꯪꯉꯛꯏꯁꯤꯗꯤ꯫ ꯅꯪ ꯂꯪꯉꯛꯏꯁꯤꯗꯤ ꯆꯥꯎꯈꯠꯇꯕꯈꯩꯁꯦ꯫ ꯃꯥꯅꯦ, ꯃꯥꯅꯦ꯫ ꯅꯍꯥꯟꯃꯨꯛ ꯁꯟꯇꯣꯁ ꯇ꯭ꯔꯣꯐꯤ ꯀꯥꯏꯈꯤꯕꯗꯣ ꯈꯪꯕ꯭ꯔꯥ? ꯁꯤ ꯐꯤꯕꯝꯁꯦ ꯐꯅ ꯀꯨꯏꯅ ꯁꯥꯟꯅꯈꯤꯗ꯭ꯔꯕꯗꯣ ꯃꯅꯤꯄꯨꯔꯗ꯫ ꯁꯤ ꯐꯤꯕꯝꯁꯤꯗꯤ ꯐꯨꯖꯜꯂꯣ, ꯐꯨꯖꯜꯂꯣ, ꯀꯅꯥꯅꯣ? ꯕꯣꯇꯜ ꯂꯪꯉꯤꯗꯣ ꯐꯨꯖꯜꯂꯣ꯫ ꯕꯣꯇꯜ ꯂꯪꯕꯒꯤ, ꯕꯣꯇꯜ ꯂꯪꯕꯒꯤ꯫ ꯂꯪꯉꯛꯏꯁꯤꯗꯤ, ꯂꯪꯉꯛꯏꯁꯤꯗꯤ꯫ ꯂꯪꯉꯛꯏꯕꯗꯣ꯫ ꯐꯖ ꯆꯥꯎꯈꯠꯇꯦ, ꯀꯩꯅꯣ ꯇꯧꯔꯤꯁꯤꯕꯣ? ꯑꯗꯨꯕꯨ ꯁꯨꯃꯥꯏꯅ ꯆꯥꯎꯈꯠꯇꯕ ꯍꯥꯏꯁꯦꯀꯣ, ꯑꯗꯨ ꯂꯥꯛꯏꯕ ꯃꯤ ꯈꯛꯇꯃꯛꯇ ꯆꯥꯎꯈꯠꯇꯕ꯭ꯔꯥ ꯍꯥꯏꯗꯤꯀꯣ, ꯑꯗꯨꯗꯤ ꯅꯠꯇꯦꯕ꯫ ꯃꯤ ꯑꯃ ꯑꯅꯤꯅ ꯆꯐꯨ ꯑꯃꯁꯦ, ꯆꯥꯛ ꯆꯥꯛꯏꯡ ꯑꯃꯅ ꯂꯣꯏꯅꯃꯛ ꯃꯥꯡꯊꯣꯛꯑꯦꯗꯣ, ꯑꯗꯨꯒꯤ ꯐꯤꯕꯝꯅꯦꯕꯀꯣ꯫ ꯁꯤꯗ ꯊꯋꯥꯏ ꯌꯥꯎꯅ ꯌꯥꯝ ꯊꯤꯅ ꯁꯥꯎꯕ ꯃꯤꯑꯣꯏ ꯙꯃꯥ ꯑꯃꯁꯨ ꯌꯥꯎꯋꯦꯕ꯫ ꯁꯤꯗꯤ ꯐꯨꯕ ꯌꯥꯔꯦꯕ꯫ ꯂꯪꯉꯛꯏꯁꯦ ꯌꯦꯡꯉꯣ, ꯌꯧꯔꯦꯕ꯫ ꯀꯩꯅꯣ ꯌꯧꯗꯣꯔꯦ, ꯐꯤꯜ ꯌꯧꯔꯛꯇꯣꯔꯦ꯫ ꯆꯠꯂꯣ, ꯐꯝꯃꯔꯣ, ꯆꯠꯂꯣ꯫ ꯁꯤ ꯃꯇꯥꯡ ꯌꯧꯔꯗꯤ ꯊꯥꯅ ꯌꯥꯔꯦ꯫ ꯒꯦꯂꯔꯤ ꯃꯈꯥꯗ ꯅꯨꯄꯤ ꯑꯃ ꯇꯥꯈ꯭ꯔꯦ ꯍꯥꯏꯁꯤꯗꯤ꯫ ꯑꯩ ꯇꯥꯔꯗꯤ ꯐꯤꯕꯝ ꯑꯃ ꯇꯥꯔꯝꯃꯣꯏꯍꯦ꯫ ꯁꯣꯛꯇ ꯖꯥꯠꯂ ꯈꯪꯗꯦꯅꯦ꯫ ꯋꯥꯡꯉꯦ, ꯗꯨꯂꯥ ꯃꯊꯣꯟ ꯑꯃꯒꯤ ꯆꯥꯡꯅꯦ꯫ ꯀꯃꯥꯏꯅ ꯑꯣꯟꯊꯩꯖꯥꯠꯅꯣ ꯃꯥꯁꯦ? ꯈꯪꯗꯦꯉꯣ꯫ ꯑꯥꯎꯠ ꯇꯥꯈ꯭ꯔꯦ꯫ ꯑꯉꯧ ꯑꯉꯧꯕ ꯇꯥꯏꯁꯤꯡꯁꯦ ꯂꯪꯊꯂꯛꯄ ꯉꯥꯛꯇꯅꯤ꯫ ꯐꯨꯖꯜꯂꯣ, ꯐꯨꯖꯜꯂꯣ! ꯕꯣꯇꯜ ꯂꯪꯕꯒꯤ, ꯕꯣꯇꯜ ꯂꯪꯕꯒꯤ꯫ ꯐꯨꯔꯦ, ꯐꯨꯔꯦ꯫ ꯕꯣꯇꯜ ꯂꯪꯕꯒꯤ꯫ ꯐꯨꯕ ꯌꯥꯔꯦ, ꯕꯣꯇꯜ ꯂꯪꯕꯗꯨꯗꯤ꯫ ꯃꯁꯝ ꯇꯦꯟꯅ ꯁꯨꯃꯥꯏꯅ ꯇꯥꯈꯠꯂ ꯀꯛꯄ ꯅꯨꯄꯥꯁꯦ ꯃꯥꯜꯂꯦ꯫ ꯑꯁꯤꯗꯅꯦ ꯑꯣꯝꯁꯤꯜꯂꯤꯗꯣ ꯃꯌꯥꯝꯅ꯫ ꯐꯨꯈ꯭ꯔꯕ? ꯐꯨꯗꯦ, ꯀꯩꯅꯣ, ꯄꯨꯂꯤꯁ ꯑꯃ ꯂꯥꯛꯑꯦ, SI ꯂꯩꯁꯤꯗꯤ꯫ SIꯅ ꯈꯥꯝꯇꯣꯔꯛꯑꯦ, ꯁ꯭ꯇꯥꯔ ꯑꯃ ꯊꯦꯠꯄ ꯑꯃ ꯂꯩꯌꯦꯕ꯫ ꯃꯥ ꯆꯪꯉꯛꯑꯒ꯫ ꯕꯤꯒ ꯐꯦꯟ ꯑꯃ ꯑꯣꯏꯔꯝꯕ ꯇꯥꯔꯗꯤꯀꯣ, ꯃꯈꯣꯏꯒꯤ ꯐꯤꯜꯗꯣ ꯑꯗꯨꯒꯨꯝꯕ ꯂꯨꯈꯥ ꯀꯩꯀꯩ ꯂꯪꯁꯤꯟꯒꯦꯅ ꯀꯩꯁꯨ, ꯃꯤ ꯂꯥꯏꯕꯛ ꯀꯠꯂꯒ ꯆꯪꯅꯔꯤꯕ ꯐꯤꯜꯅꯦ꯫ ꯑꯗꯨꯗ ꯅꯣꯏ ꯏꯁꯤꯡ, ꯑꯁ, ꯑꯩꯅ ꯉꯥꯡꯉꯁꯨ ꯂꯧꯔꯔꯣꯏꯗ ꯅꯣꯏꯅꯀꯣ꯫ ꯑꯗꯣ ꯁꯤ ꯌꯥꯝ ꯊꯤꯅ ꯂꯥꯏꯕꯛ ꯊꯤꯕꯅꯦ ꯑꯩꯈꯣꯏ ꯃꯅꯤꯄꯨꯔꯒꯤ ꯑꯣꯏꯅ꯫ ꯑꯗꯨ ꯅꯦꯠꯂꯗꯤ ꯐꯒꯗꯧꯅꯦ꯫ ꯑꯁꯤꯗ ꯃꯤ ꯃꯌꯥꯝ ꯑꯣꯝꯁꯤꯟꯅꯔꯒ ꯑꯃ ꯅꯦꯠꯀꯦ ꯇꯧꯈꯤꯕꯗꯣ ꯈꯪꯕ꯭ꯔꯥ? ꯄꯨꯂꯤꯁ ꯑꯣꯐꯤꯁꯥꯔ ꯁ꯭ꯇꯥꯔ ꯑꯃ ꯀꯥꯕ ꯂꯩꯌꯦꯕ꯫ ꯀꯩꯅꯣ, ꯃꯈꯣꯏꯒꯤ ꯀꯩꯅꯣ ꯈꯨꯗꯤꯡꯒꯤ, ꯒꯦꯂꯔꯤ ꯈꯨꯗꯤꯡꯒꯤ ꯄꯨꯂꯤꯁ ꯂꯣꯏ ꯂꯩꯌꯦꯕꯀꯣ, ꯃꯔꯤ ꯃꯉꯥ, ꯃꯔꯤ ꯃꯉꯥ꯫ ꯁ꯭ꯇꯥꯔ ꯑꯃ ꯀꯥ ꯑꯃ ꯈꯥꯝꯇꯣꯛꯄꯅꯦ, ꯅꯠꯇ ꯇꯥꯔꯗꯤ ꯃꯥ ꯐꯖꯅ ꯀꯥꯏꯒꯗꯕꯅꯦ꯫ ꯑꯩꯗꯤ ꯅꯦꯠꯂꯣ ꯁꯤꯅꯤ, ꯑꯩꯗꯤ ꯐꯨꯍꯜꯂꯣ ꯁꯤꯅꯤ ꯑꯩ ꯂꯩꯁꯦ꯫ ꯀꯩꯝ ꯈꯥꯝꯇꯣꯛꯑꯝꯗꯗꯀꯣ, ꯃꯥ ꯐꯤꯕꯝ ꯑꯃ ꯇꯥꯔꯣꯏ꯫ ꯃꯥ ꯃꯃꯥꯏ ꯃꯃꯤꯠ ꯉꯁꯪ ꯉꯥꯡ, ꯃꯃꯤꯠ ꯅꯥꯗ ꯊꯥꯀꯠꯂ ꯂꯩꯔꯝꯅꯦ꯫ ꯑꯗꯣ ꯃꯁꯛꯇꯤ ꯁꯤꯒꯤ ꯀꯦꯃꯦꯔꯥꯁꯨ ꯎꯗꯕꯩ ꯇꯧꯕ ꯋꯥꯅꯤꯀꯣ, ꯀꯦꯃꯦꯔꯥ ꯑꯁꯦꯡꯕ ꯑꯣꯏꯕ ꯇꯥꯔꯗꯤ ꯗꯥꯏꯔꯦꯛ ꯃꯁꯛ ꯍꯥꯄꯛꯀꯅꯤꯌꯦ꯫ ꯕꯣꯜ ꯑꯃꯨꯛ ꯌꯦꯡꯉꯁꯦ, ꯕꯣꯜ ꯑꯃꯨꯛ꯫